ꯏꯔꯩꯕꯥꯛ ꯏꯔꯝꯗꯝ ꯑꯁꯤ ꯆꯍꯤ 5000 ꯂꯥꯟ ꯇꯧꯗꯨꯅ ꯂꯩꯕꯥꯛ ꯉꯥꯛꯂꯛꯈꯤꯕ ꯑꯩꯈꯣꯏꯒꯤ ꯂꯨ ꯇꯣꯡꯗ ꯂꯩꯔꯤ꯫ ꯊꯣꯛꯂꯤꯕ ꯂꯥꯟ ꯑꯁꯤꯁꯨ ꯃꯤꯌꯥꯝꯅ ꯂꯥꯟꯊꯦꯡꯅꯈꯤꯕꯅꯤ, ꯑꯩꯈꯣꯏꯅ ꯃꯥꯏꯁꯨ ꯄꯥꯛꯀꯅꯤ ꯍꯥꯏꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯐꯣꯡꯗꯣꯛꯈ꯭ꯔꯦ꯫ ꯉꯁꯤ ꯀꯨꯝꯕꯤ ꯑꯄꯨꯟꯕ ꯏꯃꯥꯁꯤꯡꯅ ꯁꯤꯟꯗꯨꯅ ꯑꯄꯨꯟꯕ ꯏꯃꯥꯁꯤꯡꯒꯤꯗꯃꯛ ꯀꯨꯝꯕꯤ ꯏꯃꯥꯒꯤ ꯑꯍꯥꯟꯕ ꯃꯄꯣꯛ ꯀꯨꯝꯑꯣꯟ ꯅꯤꯡꯁꯤꯡ ꯊꯧꯔꯝꯗ MP ꯔꯥꯖ꯭ꯌ ꯁꯚꯥ ꯏꯅꯤꯡꯊꯧ ꯂꯩꯁꯦꯝꯕ ꯁꯅꯥꯖꯥꯎꯕꯅ ꯃꯩꯔꯥ ꯆꯨꯈꯠꯇꯨꯅ ꯂꯥꯏꯅꯤꯡꯊꯧ ꯁꯟꯊꯣꯡ ꯈꯣꯡꯕꯨ ꯃꯉꯥꯒꯤ ꯍꯔꯥꯎꯊꯦꯜ ꯀꯨꯝꯕꯤꯗ ꯄꯥꯡꯊꯣꯛꯈꯤꯕ ꯊꯧꯔꯝꯗ ꯏꯅꯤꯡꯊꯧꯅ ꯃꯈꯥ ꯇꯥꯔꯗꯨꯅ ꯍꯥꯏꯈꯤ, ꯂꯩꯕꯥꯛ ꯑꯁꯤꯗ ꯊꯣꯛꯄ ꯊꯧꯗꯣꯛ ꯋꯥꯊꯣꯛ ꯈꯨꯗꯤꯡꯃꯛꯇ ꯏꯃꯥꯁꯤꯡꯅ ꯃꯥꯡ ꯊꯥꯗꯨꯅ ꯂꯩꯕꯥꯛꯀꯤ ꯊꯋꯥꯏ ꯀꯌꯥꯗ ꯃꯥꯡꯖꯤꯟ ꯊꯥꯗꯨꯅ ꯂꯥꯛꯈꯤꯕꯅꯤ꯫ ꯉꯁꯤꯁꯨ ꯏꯃꯥꯁꯤꯡꯅ ꯂꯝꯗꯝ ꯑꯁꯤꯗ ꯂꯩꯔꯤꯕ ꯃꯤꯌꯥꯝ ꯑꯃꯠꯇ ꯑꯣꯏꯅ ꯄꯨꯟꯁꯤꯟꯕꯒꯤ ꯊꯧꯗꯥꯡ ꯂꯧꯔꯤ꯫ ꯍꯧꯖꯤꯛ ꯊꯣꯛꯂꯤꯕ ꯂꯥꯟ ꯑꯁꯤ ꯃꯤꯒꯤꯗꯤ ꯆꯍꯤ 20-30ꯔꯣꯝ ꯄ꯭ꯂꯥꯟ ꯇꯧꯔꯒ ꯇꯧꯔꯛꯈꯤꯕꯅꯤ꯫ ꯑꯩꯈꯣꯏꯒꯤꯗꯤ ꯈꯨꯠꯇ ꯈꯨꯠꯂꯥꯏꯁꯨ ꯑꯃ ꯐꯥꯎꯕ ꯂꯩꯕ ꯅꯠꯇꯕ, ꯇꯝꯄꯥꯛꯇ ꯂꯩꯕꯅ ꯌꯥꯝꯅ ꯈꯨꯗꯣꯡꯊꯤꯅꯤꯡꯉꯥꯏ ꯑꯣꯏꯕ ꯃꯐꯝꯅꯤ꯫ ꯑꯗꯨꯕꯨ ꯂꯥꯟ ꯑꯁꯤꯗꯤ ꯑꯩꯈꯣꯏꯅ ꯃꯥꯏ ꯁꯣꯏꯗꯅ ꯄꯥꯛꯀꯅꯤ ꯍꯥꯏꯈꯤ꯫ ꯂꯥꯟ ꯑꯁꯤ ꯂꯣꯏꯈꯤꯔꯣꯏ, ꯂꯣꯏꯔꯁꯨ ꯅꯨꯡꯗ ꯂꯥꯟ ꯂꯣꯏꯈꯤꯅꯤ꯫ ꯃꯔꯝ ꯑꯁꯤꯅ ꯂꯝꯗꯝ ꯑꯁꯤꯗ ꯂꯩꯔꯤꯕ ꯌꯦꯜꯍꯧ ꯃꯤꯁꯤꯡ ꯑꯩꯈꯣꯏ ꯀꯣꯑꯣꯔꯗꯤꯅꯦꯁꯟ ꯂꯩꯁꯤ꯫ CSOꯁꯤꯡꯅ ꯃꯍꯩꯔꯣꯏꯁꯤꯡ, ꯏꯃꯥꯁꯤꯡ, ꯈꯨꯟ ꯉꯥꯛꯄꯁꯤꯡ ꯀꯔꯤ ꯊꯧꯗꯥꯡ ꯂꯧꯒꯅꯤ ꯍꯥꯏꯕ ꯈꯥꯏꯗꯣꯛꯅꯔꯒ ꯊꯦꯡꯅꯔꯒꯗꯤ ꯂꯥꯟ ꯑꯁꯤ ꯊꯨꯅ ꯂꯣꯏꯒꯅꯤ, ꯁꯥꯟꯇꯤꯁꯨ ꯂꯥꯛꯀꯅꯤ, ꯃꯥꯏꯁꯨ ꯄꯥꯛꯀꯅꯤ꯫ ꯂꯣꯏꯅꯃꯛ ꯏꯃꯥ ꯂꯩꯕꯥꯛ ꯅꯨꯡꯁꯤꯕ ꯉꯥꯛꯇꯅꯤ꯫ ꯑꯗꯨꯅ ꯃꯥꯒꯤ ꯃꯥꯒꯤ ꯑꯥꯏꯗꯤꯌꯣꯂꯣꯖꯤ ꯂꯨꯞ ꯈꯨꯗꯤꯡꯃꯛ ꯀꯥꯎꯊꯣꯛꯂꯒ ꯃꯅꯤꯄꯨꯔꯤꯅꯤ ꯍꯥꯏꯕ ꯋꯥꯈꯜꯂꯣꯟꯗ ꯊꯦꯡꯅꯃꯤꯟꯅꯁꯤ, ꯃꯗꯨꯅ ꯃꯥꯏ ꯁꯣꯏꯗꯅ ꯄꯥꯛꯀꯅꯤ ꯍꯥꯏꯈꯤ꯫ ꯏꯃꯥꯁꯤꯡ ꯃꯆꯨ ꯑꯃꯠꯇ ꯁꯪꯕꯤꯒꯅꯨ, ꯈꯨꯟꯒꯤ ꯏꯃꯥ ꯑꯣꯏꯅ ꯑꯗꯨꯃꯛ ꯂꯩꯕꯤꯌꯨ꯫ ꯅꯦꯒꯦꯇꯤꯚꯤꯇꯤ ꯂꯧꯊꯣꯛꯂꯁꯤ, ꯄꯣꯖꯤꯇꯤꯚꯤꯇꯤꯒꯤ ꯃꯥꯏꯀꯩꯗ ꯄꯨꯟꯅ ꯁꯦꯝꯒꯠꯃꯤꯟꯅꯔꯁꯤ ꯍꯥꯏꯈꯤ꯫ ꯑꯩꯈꯣꯏꯒꯤ ꯃꯅꯤꯄꯨꯔꯤ ꯈꯨꯟꯅꯥꯏꯁꯦ, ꯃꯔꯨꯑꯣꯏꯅ ꯃꯩꯇꯩꯒꯤ ꯈꯨꯟꯅꯥꯏ ꯍꯥꯏꯕ ꯇꯥꯔꯦ, ꯃꯁꯦ ꯑꯩꯅ ꯁꯨꯝ ꯌꯦꯡꯖꯕꯗ ꯑꯩꯈꯣꯏꯒꯤ ꯃꯤꯁꯤꯡꯁꯤꯗ ꯂꯩꯔꯤꯕ ꯑꯩꯈꯣꯏꯒꯤ ꯀꯩꯅꯣꯁꯦ, ꯄꯣꯖꯤꯇꯤꯚꯤꯇꯤ, ꯀꯩꯅꯣꯝ ꯇꯧꯕꯗ ꯑꯩꯈꯣꯏꯒꯤ ꯐꯅ ꯈꯟꯕ, ꯊꯥꯖꯕ, ꯑꯗꯨꯒ ꯄꯣꯖꯤꯇꯤꯚ ꯑꯣꯏꯕ ꯁꯤꯒꯤ ꯋꯥꯈꯜꯂꯣꯟꯁꯦ ꯑꯩꯈꯣꯏꯒꯤ ꯃꯩꯇꯩꯒꯤ ꯈꯨꯟꯅꯥꯏꯁꯤꯗ ꯌꯥꯝ ꯃꯥꯡꯈ꯭ꯔꯦ ꯍꯧꯖꯤꯛ꯫ 100ꯒꯤ ꯃꯅꯨꯡꯗ ꯃꯁꯦ 10%ꯒꯨꯝꯕꯗꯤ ꯂꯩꯔꯝꯒꯗ꯭ꯔꯥ? ꯀꯩꯅꯣꯝꯇꯪ ꯇꯧꯕꯗ, ꯃꯤꯅ ꯀꯩꯅꯣꯝꯇꯪ ꯑꯐꯕ ꯑꯃꯇꯪ ꯇꯧꯕꯁꯦ ꯐꯅ ꯎꯕ ꯉꯝꯗꯕ, "ꯑꯦ, ꯃꯥꯏꯗꯣ ꯑꯗꯨ ꯇꯧꯔꯛꯄ ꯑꯗꯨ ꯑꯣꯏꯔꯤꯅꯤ, ꯑꯗꯣ ꯃꯥꯅ ꯇꯧꯔꯗꯤ ꯑꯩꯈꯣꯏ ꯌꯥꯎꯔꯣꯏ, ꯑꯗꯒꯤ ꯃꯥꯅ ꯑꯗꯨ ꯍꯥꯏꯔꯗꯤꯅꯦ, ꯑꯗꯨ ꯍꯦꯛ ꯊꯨꯡꯉꯨ, ꯃꯥ ꯈꯛꯇꯔꯣ ꯈꯪꯉꯤꯁꯦ?" ꯃꯥ ꯈꯛꯇꯅ ꯍꯥꯏꯔꯤꯁꯦ ꯁꯤꯒꯨꯝꯕ ꯑꯩꯈꯣꯏꯒꯤ ꯀꯅꯥꯒꯨꯝꯕ ꯑꯃꯅ ꯊꯃꯣꯏ ꯁꯦꯡꯅ ꯑꯐꯕ ꯀꯩꯅꯣꯝꯃ ꯇꯧꯔꯛꯄ ꯃꯇꯝꯗ ꯃꯗꯨ ꯃꯌꯥꯝ ꯆꯪꯅ ꯁꯧꯒꯠꯄ, ꯃꯌꯥꯝ ꯆꯪꯅ ꯃꯉꯣꯟꯗ ꯄꯥꯡꯒꯜ ꯂꯧꯁꯤꯡ ꯍꯥꯞꯄꯒꯤ ꯄꯣꯠꯁꯦ ꯌꯥꯝ ꯍꯟꯊꯔꯦ ꯑꯩꯈꯣꯏ ꯈꯨꯟꯅꯥꯏꯁꯦ꯫ ꯑꯗꯨꯅ ꯑꯩꯈꯣꯏ ꯌꯥꯔꯤꯈꯩ ꯑꯩꯈꯣꯏꯒꯤ ꯅꯦꯒꯦꯇꯤꯚꯤꯇꯤꯁꯦ ꯑꯩꯈꯣꯏ ꯈꯨꯟꯅꯥꯏꯁꯤꯗ ꯑꯃꯨꯛꯇ ꯂꯧꯊꯣꯛꯁꯤ, ꯑꯗꯨꯒ ꯄꯣꯖꯤꯇꯤꯚ ꯑꯣꯏꯕ ꯋꯥꯈꯜꯂꯣꯟ, ꯄꯣꯖꯤꯇꯤꯚ ꯑꯣꯏꯕ ꯃꯥꯏꯀꯩꯗ ꯑꯩꯈꯣꯏ ꯆꯪꯁꯤꯟꯃꯤꯟꯅꯁꯤ꯫